ꯑꯕꯗꯨꯜ, ꯏꯗ ꯃꯨꯕꯥꯔꯛ꯫ ꯏꯗ ꯃꯨꯕꯥꯔꯛ꯫ ꯌꯥꯔꯦꯀꯣ? ꯃꯌꯥꯝ, ꯉꯁꯤꯁꯦ ꯑꯕꯗꯨꯜꯒꯤ ꯃꯅꯥꯛꯇ ꯂꯥꯛꯄꯅꯦ꯫ ꯅꯨꯡꯉꯥꯏꯕ꯭ꯔꯥ ꯌꯧꯔꯛꯄꯁꯦ? ꯌꯥꯝ ꯅꯨꯡꯉꯥꯏ, thank you. ꯉꯥꯏꯕ ꯋꯥꯕ꯭ꯔꯥ? ꯉꯥꯏꯕ ꯋꯥꯔꯕ? ꯍꯣꯏ, ꯅꯨꯡꯉꯥꯏꯖꯕ ꯐꯪꯅꯕ ꯉꯥꯏꯕ꯫ ꯂꯝꯕꯤ ꯌꯥꯝ ꯐꯠꯇꯦ꯫ ꯁꯣꯝꯗ ꯑꯕꯗꯨꯜꯒꯤ ꯅꯨꯡꯁꯤ ꯅꯨꯡꯁꯤꯕ ꯏꯆꯟ ꯈꯔ ꯂꯩꯔꯝꯃꯦ꯫ ꯃꯥ ꯅꯨꯡꯉꯥꯏꯔꯤꯀꯣ? ꯏꯗ ꯃꯨꯕꯥꯔꯛ ꯍꯥꯏꯇꯥꯔꯦ꯫ ꯏꯗ ꯃꯨꯕꯥꯔꯛ꯫ ꯏꯗ ꯃꯨꯕꯥꯔꯛ꯫ ꯏꯗ ꯃꯨꯕꯥꯔꯛ꯫ ꯃꯁꯛ ꯐꯖ ꯊꯣꯛ ꯂꯩꯔꯝꯃꯦꯀꯣ꯫ ꯀꯩꯅꯣ? ꯏꯗ ꯃꯨꯕꯥꯔꯛ꯫ ꯑꯁꯥꯝꯗ ꯇꯥꯕ ꯃꯩꯇꯩꯗꯤ ꯃꯦꯛꯁꯤꯃꯝ ꯑꯅꯝꯕꯅ ꯑꯩꯈꯣꯏ ꯕꯤꯐꯁꯦ ꯆꯥꯖꯗꯦ ꯍꯥꯏꯇꯥꯔꯦꯀꯣ꯫ ꯑꯗꯨꯅ ꯆꯤꯀꯟ ꯑꯣꯏꯅ ꯐꯖꯅ ꯆꯥꯔꯅꯤ꯫ ꯑꯕꯗꯨꯜꯅꯁꯨ ꯌꯥꯝ ꯅꯨꯡꯁꯤꯅ ꯐꯖꯅ ꯊꯣꯡꯕꯤꯔꯝꯃꯦ, ꯍꯥꯎꯅꯒꯦ ꯍꯥꯏꯇꯥꯔꯦ꯫ ꯑꯕꯗꯨꯜꯗꯩꯁꯨ ꯋꯥꯍꯩ ꯈꯔ ꯇꯥꯁꯤ, ꯑꯩꯈꯣꯏ ꯂꯥꯛꯄꯁꯦ ꯀꯔꯤ ꯐꯥꯎꯏ, ꯏꯆꯟ ꯕꯦꯖꯤꯌꯥ ꯄꯨꯔꯛꯄꯁꯦ? ꯑꯁ, ꯌꯥꯝ ꯅꯨꯡꯉꯥꯏꯈ꯭ꯔꯖꯥꯠꯅꯤꯗ꯫ ꯑꯩꯅ ꯎꯅꯤꯡꯕ, ꯑꯩꯅ ꯊꯦꯡꯅꯅꯤꯡꯕ, ꯑꯩꯅ ꯄꯨꯟꯅꯤꯡꯕ ꯃꯤ ꯑꯃ ꯁꯨꯝ ꯉꯥꯏꯕꯁꯤꯗꯤ ꯁꯨꯝ ꯏꯈꯧ ꯂꯥꯡꯕ ꯑꯃꯁꯨ ꯑꯗꯨꯝ ꯄꯣꯛꯏꯗꯅ꯫ ꯑꯗꯨꯒꯤ ꯋꯥꯖꯕꯗꯣ ꯑꯗꯨ ꯈꯛꯇꯅꯤ꯫ ꯅꯨꯡꯉꯥꯏꯃꯟꯗꯅ ꯋꯥꯏ ꯑꯗꯨꯅꯦ ꯑꯗꯨ꯫ ꯆꯤꯛꯀꯗ꯭ꯔꯥ ꯁꯦ? ꯑꯕꯗꯨꯜ, ꯏꯗ ꯃꯨꯕꯥꯔꯛ꯫ ꯏꯗ ꯃꯨꯕꯥꯔꯛ꯫ ꯌꯥꯔꯦꯀꯣ? ꯃꯌꯥꯝ, ꯉꯁꯤꯁꯦ ꯑꯕꯗꯨꯜꯒꯤ ꯃꯅꯥꯛꯇ ꯂꯥꯛꯄꯅꯦ, ꯌꯥꯏꯔꯤꯄꯣꯛ ꯆꯪꯉꯝꯗꯕꯤꯗ꯫ ꯑꯗꯣ ꯑꯕꯗꯨꯜ ꯍꯥꯟꯅꯁꯨ ꯑꯩꯅ ꯂꯥꯛꯄꯗ ꯕ꯭ꯂꯣꯛꯇ ꯌꯥꯎꯈ꯭ꯔꯕꯅꯤ꯫ ꯑꯕꯗꯨꯜꯁꯨ ꯐꯤꯖꯤꯀꯦꯜꯂꯤ ꯆꯦꯂꯦꯟꯖ ꯑꯣꯏ, ꯗꯤꯐ꯭ꯔꯦꯟꯠꯂꯤ ꯑꯦꯕꯜ ꯑꯣꯏ꯫ ꯑꯗꯣ ꯈ꯭ꯋꯥꯏ ꯅꯨꯡꯁꯤꯕ ꯑꯃꯅ ꯑꯕꯗꯨꯜꯁꯦ ꯍꯥꯏꯗꯤ ꯗꯨꯀꯥꯟ ꯐꯝꯃꯤ, ꯑꯗꯨꯒ ꯃꯥ ꯍꯥꯏꯗꯤ ꯂꯦꯝꯅ ꯂꯩꯇꯦ ꯍꯥꯏꯇꯥꯔꯦꯀꯣ꯫ ꯑꯗꯨꯅ ꯌꯥꯝ ꯆꯥꯎꯊꯣꯛꯆꯅꯤꯡꯉꯥꯏꯅꯤ ꯑꯇꯣꯞꯄ ꯅꯣꯔꯃꯦꯜ ꯃꯤꯗꯁꯨꯀꯣ꯫ ꯑꯗꯣ ꯏꯗꯀꯤꯗꯃꯛꯇꯅ ꯉꯁꯤ ꯏꯆꯟ ꯕꯤꯖꯌꯥꯁꯨ ꯄꯨꯔꯛꯑꯦ, ꯃꯃꯥꯁꯨ ꯂꯥꯛꯏ, ꯁꯤꯕꯥꯅꯟꯗ ꯑꯩꯈꯣꯏ ꯃꯌꯥꯝ ꯂꯥꯛꯑꯦ꯫ ꯑꯗꯨꯒ ꯃꯣꯏꯗ ꯉꯁꯤ ꯍꯥꯏꯗꯤ ꯆꯥꯛ ꯁꯤꯜꯂꯤ ꯍꯥꯏꯇꯥꯔꯦ꯫ ꯆꯪꯃꯤꯟꯅꯁꯦ꯫ ꯑꯗꯣ ꯅꯨꯡꯉꯥꯏꯕ꯭ꯔꯥ ꯌꯧꯔꯛꯄꯁꯦ? ꯌꯥꯝ ꯅꯨꯡꯉꯥꯏ, thank you. ꯉꯥꯏꯕ ꯋꯥꯕ꯭ꯔꯥ? ꯉꯥꯏꯕ ꯋꯥꯔꯕ? ꯍꯣꯏ, ꯅꯨꯡꯉꯥꯏꯇꯕ ꯐꯪꯅꯕ ꯀꯥꯏꯅ꯫ ꯂꯝꯕꯤ ꯌꯥꯝ ꯐꯠꯇꯦ꯫ ꯁꯣꯝꯗ ꯑꯕꯗꯨꯜꯒꯤ ꯅꯨꯡꯁꯤ ꯅꯨꯡꯁꯤꯕ ꯏꯆꯟ ꯈꯔ ꯂꯩꯔꯝꯃꯦ꯫ ꯃꯥꯁꯨ ꯂꯥꯛꯏꯅꯦ, ꯑꯗꯨ ꯏꯃꯥꯟꯅꯕ꯫ ꯃꯥ ꯖꯤꯔꯤꯗꯒꯤꯅꯦ꯫ ꯃꯃꯥ ꯅꯨꯄꯥ ꯄꯥꯏꯕꯤꯌꯨ꯫ ꯍꯥ? ꯃꯥ ꯖꯤꯔꯤꯗꯒꯤꯅꯦ꯫ ꯖꯤꯔꯤꯗꯒꯤꯔꯥ? ꯑꯣ꯫ ꯅꯪ ꯍꯥꯟꯅ ꯀꯥꯎ꯫ ꯌꯥꯅꯤ, ꯌꯥꯅꯤ꯫ ꯍꯟꯗꯛꯇꯤ ꯌꯥꯝ ꯊꯨꯅ ꯂꯥꯛꯑꯦꯕ꯫ ꯀꯥꯏꯗꯩꯅꯣ, ꯂꯝꯕꯤꯗꯣ ꯐꯠ ꯂꯥꯎ ꯀꯥꯎꯔꯤꯗꯣ꯫ ꯑꯗꯨꯅ꯫ ꯑꯩꯈꯣꯏ ꯁꯣꯝꯁꯦ ꯀꯥꯎꯈ꯭ꯔꯕ ꯍꯥꯏꯁꯦ? ꯍꯥ? ꯅꯠꯇꯦ, ꯑꯗꯨꯏꯁꯨ ꯑꯃꯨꯔꯛ ꯈꯛꯇ ꯂꯥꯛꯑꯝꯕꯅꯦ꯫ ꯑꯣ, ꯀꯥꯎꯕ ꯑꯣꯏꯔꯦ꯫ ꯑꯗꯨꯗꯤ ꯆꯪꯉ ꯆꯪꯉ ꯈꯪꯉꯤꯁꯤꯗꯤ꯫ ꯏꯃꯥ꯫ ꯍꯥꯏꯐꯦꯠ ꯅꯤꯡꯁꯤꯡꯉꯦ, ꯍꯥꯏꯐꯦꯠ ꯅꯤꯡꯁꯤꯡꯉꯦꯅ ꯍꯥꯏꯔꯒ ꯑꯗꯨꯝ ꯌꯧꯁꯜꯂꯛꯑꯦ꯫ ꯃꯥ ꯅꯨꯡꯉꯥꯏꯔꯤꯀꯣ? ꯏꯗ ꯃꯨꯕꯥꯔꯛ ꯍꯥꯏꯇꯥꯔꯦ꯫ ꯏꯗ ꯃꯨꯕꯥꯔꯛ꯫ ꯏꯗ ꯃꯨꯕꯥꯔꯛ꯫ ꯏꯗ ꯃꯨꯕꯥꯔꯛ꯫ ꯃꯁꯛ ꯐꯖ ꯊꯣꯛꯂꯦꯕꯀꯣ꯫ ꯀꯩꯅꯣ? ꯏꯗ ꯃꯨꯕꯥꯔꯛ꯫ ꯑꯕꯗꯨꯜ, ꯐꯝꯃꯣ꯫ ꯃꯃꯥ, ꯀꯥꯏ ꯑꯃꯨꯛ ꯆꯦꯟꯈ꯭ꯔꯦ ꯏꯃꯥ ꯅꯪꯅ? ꯀꯣꯏꯆꯦꯟ ꯆꯦꯟ ꯂꯩꯔꯦ꯫ ꯀꯌꯥꯝ ꯀꯨꯏꯔꯕ ꯊꯣꯛꯂꯛꯏꯕ? ꯃꯃꯥ, ꯑꯩ ꯌꯥꯎꯁꯪ ꯃꯃꯥꯡꯗꯩ ꯊꯣꯛꯂꯛꯑꯦ꯫ ꯃꯃꯥꯗꯤ ꯑꯅꯥ ꯑꯌꯦꯛ ꯌꯥꯎꯗꯦꯀꯣ? ꯌꯥꯎꯗꯦ, ꯌꯥꯎꯗꯦ꯫ ꯑꯣ꯫ ꯑꯕꯗꯨꯜꯒꯤ ꯃꯃꯥ ꯂꯩꯔꯦ ꯁꯤꯗ꯫ ꯑꯗꯨꯒ ꯁꯣꯝꯗ ꯍꯥꯏꯗꯤ ꯏꯆꯟꯒꯤꯁꯨ ꯐ꯭ꯔꯦꯟ ꯃꯌꯥꯝ ꯍꯥꯏꯗꯤ ꯑꯃꯅꯤꯈꯛ ꯀꯧꯔꯦ꯫ ꯑꯃꯅ ꯖꯤꯔꯤꯗꯒꯤ, ꯑꯃꯅ ꯋꯥꯕꯒꯥꯏ ꯍꯥꯏ ꯅꯠꯇ꯭ꯔꯥ? ꯋꯥꯕꯒꯥꯏꯗꯒꯤ꯫ ꯑꯗꯨꯒ ꯃꯃꯥꯁꯦ ꯈꯔ ꯆꯤꯟ ꯂꯩꯔꯝꯃꯦ ꯅꯠꯇ꯭ꯔꯥ? ꯗꯨꯀꯥꯟ ꯐꯝꯕꯒꯤ꯫ ꯀꯛꯆꯤꯡꯗꯒꯤ ꯑꯩꯒꯤ ꯏꯆꯟ ꯕꯤꯖꯌꯥ ꯍꯥꯏꯗꯣ ꯃꯥꯅꯦ, ꯑꯗꯨꯒ ꯁꯣꯝꯗꯅ ꯏꯃꯥꯅꯦ꯫ ꯃꯥꯁꯨ ꯍꯥꯏꯗꯤ ꯈꯣꯡ ꯆꯠꯄꯗ ꯈꯔ ꯄ꯭ꯔꯣꯕ꯭ꯂꯦꯝ ꯑꯣꯏꯕ, ꯗꯤꯐ꯭ꯔꯦꯟꯂꯤ꯫ ꯍꯣꯏ꯫ ꯀꯩꯅꯣꯗ ꯑꯩꯈꯣꯏꯒꯤ ꯏꯆꯦ ꯂꯣꯀꯦꯁꯣꯔꯤ ꯁꯤꯡꯖꯃꯩꯗꯒꯤ ꯇꯥꯃꯣ꯫ ꯑꯗꯨꯅ ꯁꯤꯜꯂꯤꯁꯤꯡꯗꯣ ꯈꯔ ꯇꯥꯛꯄꯤꯌꯨ꯫ ꯋꯥꯆꯞꯁꯤ꯫ ꯁꯤꯅꯦ ꯃꯔꯨꯁꯦ꯫ ꯃꯥꯅꯦ꯫ ꯁꯤ ꯌꯥꯎꯗ꯭ꯔꯗꯤ ꯋꯥ ꯂꯣꯏꯁꯤꯟꯕꯁꯨ ꯋꯥ ꯂꯣꯏꯁꯤꯟꯕ ꯌꯥꯗꯦꯕ꯫ ꯉꯁꯥꯏꯗꯩ ꯆꯥꯕ ꯁꯤ ꯌꯥꯎꯗ꯭ꯔꯗꯤ ꯅꯨꯡꯉꯥꯏ꯫ ꯁꯤ ꯍꯦꯛ ꯌꯥꯎꯗ꯭ꯔꯤꯉꯩ ꯊꯕꯛ ꯁꯨꯡꯂꯣꯏ ꯂꯣꯏꯔꯣꯏ꯫ ꯑꯕꯗꯨꯜꯅ ꯑꯩꯈꯣꯏꯒꯤ ꯆꯥꯅ ꯊꯛꯅꯕ ꯁꯤꯟꯕꯤꯔꯝꯃꯦ꯫ ꯑꯗꯣ ꯑꯕꯗꯨꯜꯅꯁꯨ ꯈꯪꯕ ꯑꯩ ꯕꯤꯐ ꯆꯥꯗꯦ ꯍꯥꯏꯅ, ꯑꯗꯨꯅ ꯆꯤꯛꯀꯟꯒ ꯐꯖꯅ ꯊꯣꯡꯉꯒ ꯌꯥꯝ ꯁꯦꯡꯅ, ꯌꯥꯝ ꯅꯨꯡꯁꯤꯅ ꯑꯩꯉꯣꯟꯗ ꯋꯥꯔꯝ welcome ꯇꯧꯕꯤ ꯍꯥꯏꯕ ꯇꯥꯔꯦ꯫ ꯑꯗꯨ ꯃꯌꯥꯝ, ꯑꯩꯈꯣꯏ ꯑꯁꯥꯝꯗ ꯇꯥꯕ ꯃꯦꯛꯁꯤꯃꯝ ꯑꯩꯈꯣꯏ ꯃꯩꯇꯩꯈꯩꯁꯦ ꯑꯩꯈꯣꯏ ꯕꯤꯐ ꯆꯥꯗꯦ꯫ ꯑꯗꯨꯗꯨꯒꯅꯤ꯫ ꯑꯗꯨ ꯍꯥꯏꯗꯤ ꯑꯗꯨ ꯄꯣꯠꯇꯣ ꯑꯕꯗꯨꯜꯅꯁꯨ ꯈꯪꯕꯤꯕ ꯑꯗꯨꯅꯅꯤ꯫ ꯑꯗꯨꯅ ꯁꯤꯗꯤ ꯃꯁꯥ ꯃꯁꯥꯒꯤ ꯆꯣꯏꯁꯅꯤ꯫ ꯑꯗꯨꯕꯨ ꯑꯩꯅ ꯑꯁꯥꯝꯗꯒꯤ ꯑꯣꯏꯔꯨꯕꯅꯤꯅ ꯑꯩꯅ ꯈꯪꯕꯗꯣ ꯑꯗꯨꯝ ꯏꯆꯝ ꯆꯝꯅ ꯍꯥꯏꯖꯕꯅꯤ ꯃꯌꯥꯝ꯫ ꯑꯁꯥꯝꯗ ꯇꯥꯕ ꯃꯩꯇꯩꯗꯤ ꯃꯦꯛꯁꯤꯃꯝ ꯑꯅꯝꯕꯅ ꯑꯩꯈꯣꯏ ꯕꯤꯐꯁꯦ ꯆꯥꯖꯗꯦ ꯍꯥꯏꯇꯥꯔꯦꯀꯣ꯫ ꯑꯗꯨꯅ ꯆꯤꯛꯀꯟ ꯑꯣꯏꯅ ꯐꯖꯅ ꯆꯥꯔꯅꯤ꯫ ꯑꯕꯗꯨꯜꯅꯁꯨ ꯌꯥꯝ ꯅꯨꯡꯁꯤꯅ ꯐꯖꯅ ꯊꯣꯡꯕꯤꯔꯝꯃꯦ, ꯍꯥꯎꯅꯒꯦ ꯍꯥꯏꯇꯥꯔꯦ꯫ ꯃꯌꯥꯝ, ꯑꯕꯗꯨꯜ ꯈꯣꯏꯗ ꯉꯁꯤ ꯅꯨꯡꯉꯥꯏꯅ ꯍꯦꯛ ꯂꯥꯛꯑꯦ, ꯑꯗꯨꯒ ꯏꯗ ꯆꯥꯔꯦ꯫ ꯆꯥꯛ ꯌꯦꯟꯁꯥꯡꯁꯨ ꯌꯥꯝ ꯍꯥꯎꯋꯦ꯫ ꯑꯗꯨꯒ ꯇꯁꯦꯡꯅ ꯃꯥꯅ ꯅꯨꯡꯁꯤꯅꯈꯩ ꯉꯁꯤ ꯄꯥꯡꯊꯣꯛꯄ, ꯑꯗꯨꯒ ꯄꯨꯟꯕ ꯃꯥꯏ ꯐꯦꯃꯤꯂꯤꯁꯨ ꯂꯣꯏ ꯄꯨꯜꯂꯦ꯫ ꯑꯗꯨꯒ ꯉꯁꯤꯗꯤ ꯏꯗꯅꯤꯅ ꯂꯣꯏꯅꯃꯛ, ꯍꯥꯏꯗꯤ ꯏꯆꯟ ꯈꯣꯏꯁꯨ ꯃꯣꯏ ꯐ꯭ꯔꯦꯟꯁꯤꯡ ꯂꯥꯛꯄꯒꯤ ꯌꯥꯝ ꯄꯨꯜꯂꯦꯀꯣ, ꯂꯣꯏꯅꯃꯛ ꯂꯥꯡꯅꯔꯤ ꯍꯥꯏꯕ ꯇꯥꯔꯦ꯫ ꯑꯩꯈꯣꯏꯗꯤ ꯆꯠꯂꯝꯗꯥꯏ ꯌꯧꯔꯦ꯫ ꯑꯗꯣ ꯃꯥꯅ ꯌꯥꯝ ꯁꯦꯡꯅꯈꯩ ꯅꯨꯡꯁꯤꯅ ꯑꯩꯈꯣꯏꯗꯃꯛꯇ ꯆꯤꯛꯀꯟ ꯊꯣꯡꯕ ꯄꯤꯖꯔꯦ꯫ ꯃꯔꯝꯗꯤ ꯑꯩ ꯕꯤꯐ ꯆꯥꯗꯦ, ꯁꯤꯕꯥꯅ ꯂꯥꯛꯄꯅꯤ꯫ ꯑꯗꯨꯅ ꯃꯥꯅ ꯌꯥꯝ ꯁꯦꯡꯅ ꯑꯩ ꯍꯥꯏꯗꯤ, ꯑꯩꯉꯣꯟꯗ ꯃꯃꯥꯡ ꯂꯥꯛꯄꯗꯁꯨ ꯃꯥ ꯑꯗꯨꯝ ꯈꯪꯉꯤ, ꯑꯩꯈꯣꯏꯅꯤ ꯄꯨꯟꯅ ꯆꯥꯃꯤꯟꯅꯔꯦ꯫ ꯑꯗꯨꯒ ꯃꯃꯥꯁꯨ ꯕꯤꯖꯌꯥꯁꯨ ꯉꯁꯤ ꯂꯣꯏ ꯈꯪꯅꯔꯦ꯫ ꯑꯗꯣ ꯕꯤꯖꯌꯥ ꯂꯥꯛꯄꯩꯁꯨ ꯌꯥꯝ ꯍꯔꯥꯎꯕ꯫ ꯑꯗꯨꯒ ꯑꯕꯗꯨꯜꯅ ꯍꯥꯏꯅꯩꯗ ꯕꯤꯖꯌꯥꯒꯤ ꯃꯃꯥꯅ ꯕꯤꯖꯌꯥꯕꯨ ꯁꯞꯄꯣꯔꯠ ꯇꯧꯕꯁꯦ, ꯃꯁꯤ ꯌꯥꯝꯅ ꯍꯥꯏꯗꯤ ꯅꯨꯡꯁꯤ꯫ ꯑꯗꯨꯒ ꯑꯦꯕ꯭ꯔꯤ ꯐꯦꯃꯤꯂꯤꯅ ꯁꯨꯃꯥꯏꯅ ꯍꯥꯏꯗꯤ ꯑꯩꯈꯣꯏꯕꯨ ꯗꯤꯁꯦꯕꯤꯂꯤꯇꯤ ꯑꯣꯏꯔꯤꯕꯁꯦ ꯏꯆꯥꯁꯤꯡꯒꯤ ꯁꯞꯄꯣꯔꯠ ꯁꯨꯃꯥꯏꯅ ꯇꯧꯔꯒ ꯄꯨꯛꯅꯤꯡ ꯁꯣꯟꯊꯗꯕꯤꯗ ꯄꯨꯊꯣꯛꯄꯤꯕꯁꯦ ꯁꯤ ꯌꯥꯝ ꯍꯔꯥꯎꯋꯦꯕ꯫ ꯑꯗꯨꯗꯨꯅꯁꯨ ꯑꯕꯗꯨꯜꯅ ꯏꯆꯟ ꯕꯤꯖꯌꯥꯕꯨ ꯌꯥꯝ ꯎꯅꯅꯤꯡ ꯂꯩꯔꯝꯃꯅꯤ, ꯎꯅꯅꯤꯡꯕꯁꯨ꯫ ꯑꯗꯨꯒꯤ ꯇꯥꯟꯖꯥꯗꯣ ꯉꯁꯤ ꯐꯪꯉꯦ꯫ ꯌꯥꯝ ꯅꯨꯡꯉꯥꯏ꯫ ꯑꯕꯗꯨꯜꯗꯒꯤꯁꯨ ꯋꯥꯍꯩ ꯈꯔ ꯇꯥꯁꯤ꯫ ꯑꯩꯈꯣꯏ ꯂꯥꯛꯄꯁꯦ ꯀꯔꯤ ꯐꯥꯎꯏ, ꯏꯆꯟ ꯕꯤꯖꯌꯥ ꯄꯨꯔꯛꯄꯁꯦ? ꯑꯁ, ꯌꯥꯝ ꯅꯨꯡꯉꯥꯏꯈ꯭ꯔꯖꯥꯠꯅꯤꯗ꯫ ꯑꯩꯅ ꯎꯅꯤꯡꯕ, ꯑꯩꯅ ꯊꯦꯡꯅꯅꯤꯡꯕ, ꯑꯩꯅ ꯄꯨꯅꯤꯡꯕ ꯃꯤ ꯑꯃ ꯁꯨꯝ ꯉꯥꯏꯕꯁꯤꯗꯤ ꯁꯨꯝ ꯏꯈꯧ ꯂꯥꯡꯕ ꯑꯃꯁꯨ ꯑꯗꯨꯝ ꯄꯣꯛꯏꯗꯅ꯫ ꯑꯗꯨꯒꯤ ꯋꯥꯖꯕꯗꯣ ꯑꯗꯨ ꯈꯛꯇꯅꯤ꯫ ꯅꯨꯡꯉꯥꯏꯃꯟꯗꯅ ꯋꯥꯏ꯫ ꯁꯤ ꯑꯩꯈꯣꯏ ꯈꯪꯅꯔꯦ, ꯑꯩꯈꯣꯏ ꯃꯁꯦꯟꯕꯨꯗꯤ꯫ ꯑꯗꯣ ꯑꯩꯅ ꯑꯥꯔꯅꯦꯁ ꯑꯄꯤꯜ ꯑꯃ ꯑꯣꯏꯅ ꯑꯩꯅ ꯇꯧꯅꯤꯡꯕꯗꯤ ꯉꯁꯥꯏꯒꯤ ꯑꯩꯈꯣꯏ ꯀꯩꯅꯣꯗꯤ ꯃꯤꯅ ꯑꯗꯨ ꯇꯧꯔꯦ, ꯑꯗꯥ ꯇꯧꯔꯦ ꯈꯟꯕꯁꯤ ꯈꯟꯗꯕꯤꯗ, ꯆꯦꯂꯦꯟꯖ ꯑꯃꯅꯀꯣ, ꯑꯩꯅ ꯉꯝꯕꯗꯣ ꯍꯣꯠꯅꯒꯗꯧꯕꯅꯦ꯫ ꯍꯣꯠꯅꯔꯒ ꯑꯩꯁꯤ ꯃꯄꯨꯡ ꯐꯥꯔꯒ ꯂꯣꯏꯔꯦ, ꯑꯩ ꯄꯥꯔꯐꯦꯛ ꯑꯣꯏꯔꯒ ꯂꯣꯏꯔꯦ꯫ No one is perfect. ꯃꯤ ꯀꯅꯥꯁꯨ ꯃꯄꯨꯡ ꯐꯥꯕ ꯂꯩꯇꯕꯅꯤ ꯃꯇꯝ ꯄꯨꯝꯕꯗ꯫ ꯑꯗꯨꯅ ꯑꯗꯨꯝ ꯃꯣꯏ ꯑꯟꯗꯔꯁ꯭ꯇꯦꯟꯗꯤꯡ ꯋꯥꯠꯇꯅ ꯇꯧꯔꯤꯕꯅꯤ꯫ ꯑꯗꯨꯅ ꯇꯣꯉꯥꯟꯕ ꯁꯥꯏꯀꯣꯂꯣꯖꯤꯀꯦꯜ ꯐꯦꯅꯣꯃꯦꯅꯥ ꯑꯃꯅ ꯁꯥꯟꯅꯔꯤ ꯉꯥꯛꯇꯅꯤ꯫ ꯃꯤꯅ ꯑꯗꯨ ꯇꯧꯋꯦ, ꯑꯗꯥ ꯇꯧꯋꯦ ꯍꯥꯏꯕꯁꯤ ꯈꯟꯕꯤꯔꯨꯅꯨ꯫ ꯑꯗꯨ ꯑꯣꯄꯣꯔꯆꯨꯅꯤꯇꯤ ꯑꯣꯟꯊꯣꯛꯑꯒ ꯁ꯭ꯇꯤꯒꯃꯥ ꯇꯧꯔꯛꯄ ꯃꯇꯝꯗ ꯑꯩꯈꯣꯏꯗꯀꯣ ꯃꯋꯥ ꯂꯧꯔꯨꯅꯨ꯫ ꯀꯩꯅꯣ, ꯂꯨꯄꯥ 10,000ꯒꯤ ꯗꯥꯏꯇꯕꯨ ꯂꯧꯕ ꯉꯝꯗꯕ, ꯃꯈꯨꯠ ꯃꯈꯣꯡ ꯀꯩꯁꯨ ꯇꯧꯗꯦ ꯍꯥꯏꯔꯒ, ꯑꯗꯨꯅ ꯁ꯭ꯇꯤꯒꯃꯥ ꯇꯧꯔꯛꯑꯒ ꯑꯩꯅ ꯊꯃꯣꯏ ꯄꯤꯛꯊꯕꯁꯤꯗꯤ ꯑꯩ, ꯀꯩꯅꯣ, ꯁꯥꯏꯀꯣꯂꯣꯖꯤꯀꯦꯜ ꯃꯦꯟꯇꯦꯂꯤꯇꯤꯁꯦ ꯑꯃꯔꯣꯝꯗ ꯂꯩꯈ꯭ꯔꯅꯤ꯫ ꯑꯗꯨꯅ ꯊꯃꯣꯏ ꯄꯤꯛꯊꯕꯒꯤ ꯊꯕꯛꯁꯤ ꯇꯧꯒꯅꯨ꯫ ꯑꯗꯨꯒ ꯅꯪꯒꯤ ꯑꯍꯩꯕ, ꯅꯪꯒꯤ ꯁ꯭ꯀꯤꯜ ꯂꯦꯝꯅ ꯃꯥꯡꯍꯟꯒꯅꯨ꯫ ꯑꯩ ꯃꯇꯤꯛ ꯆꯥꯗ꯭ꯔꯕꯅꯤ ꯍꯥꯏꯔ ꯃꯥꯡꯍꯟꯒꯅꯨ꯫ ꯑꯗꯨꯒ ꯐꯖꯅ ꯍꯣꯠꯅꯧ꯫ ꯏꯁꯥꯅ ꯏꯁꯥꯗꯒꯤ ꯃꯉꯥꯜ ꯐꯪꯅꯕ ꯍꯣꯠꯅꯔꯕ ꯃꯇꯝꯗꯇ ꯃꯈꯣꯏꯅ ꯑꯩꯈꯣꯏꯕꯨ ꯃꯇꯤꯛ ꯆꯥꯕ ꯃꯤꯅꯤ ꯍꯥꯏꯕꯗꯣ ꯈꯜꯂꯛꯀꯗꯧꯔꯤꯕꯅꯤ꯫ ꯏꯁꯄꯤꯁꯦꯜꯂꯤ ꯃꯥꯅ ꯍꯥꯏꯔꯤꯁꯦ ꯑꯩꯈꯣꯏꯒꯤ ꯗꯤꯐ꯭ꯔꯦꯟꯠꯂꯤ ꯑꯦꯕꯜ ꯑꯣꯏꯕ ꯏꯆꯤꯟ ꯏꯅꯥꯎꯁꯤꯡꯅꯅꯤ ꯏꯁꯄꯤꯁꯦꯜꯂꯤ ꯍꯥꯏꯔꯤꯁꯦ꯫ ꯃꯥꯅꯦ, ꯃꯥꯅꯦ꯫ ꯑꯗꯨꯅ ꯑꯩꯈꯣꯏ ꯕ꯭ꯂꯣꯛꯁꯤꯗꯤ ꯍꯥꯏꯗꯤ ꯑꯩꯈꯣꯏꯒꯤ ꯏꯁꯄꯤꯁꯦꯜꯂꯤ ꯗꯤꯐ꯭ꯔꯦꯟꯠꯂꯤ ꯑꯦꯕꯜ ꯑꯣꯏꯕ ꯏꯆꯤꯟ ꯏꯅꯥꯎꯁꯤꯡꯅ ꯍꯦꯟꯅ ꯚꯥꯞ ꯇꯥꯒꯅꯤ ꯍꯥꯏꯇꯥꯔꯦ꯫ ꯉꯁꯤ ꯑꯩꯈꯣꯏ ꯑꯍꯨꯝꯅ ꯄꯨꯜꯂꯤꯁꯦ, ꯑꯕꯗꯨꯜꯅ ꯃꯨꯁꯂꯤꯝꯅꯤ, ꯑꯩꯅ ꯑꯁꯥꯝꯒꯤ ꯃꯩꯇꯩꯅꯤ, ꯑꯗꯨ ꯏꯆꯟ ꯕꯩꯖꯌꯥꯅ ꯃꯅꯤꯄꯨꯔꯒꯤ ꯃꯩꯇꯩꯅꯤ꯫ ꯍꯥꯏꯗꯤ ꯑꯩꯈꯣꯏꯁꯦ ꯕ꯭ꯂꯗ ꯂꯥꯏꯟ ꯏꯆꯤꯟ ꯏꯅꯥꯎ ꯃꯔꯤ ꯃꯇꯥ ꯑꯝꯇ ꯊꯣꯛꯇꯕꯤꯗ ꯄꯨꯔꯥ ꯃꯔꯤ ꯃꯇꯥꯗ ꯍꯦꯟꯅ ꯑꯩꯈꯣꯏꯒꯤ ꯗꯤꯁꯦꯕꯜ ꯁꯣꯁꯥꯏꯇꯤꯁꯦ ꯑꯩꯈꯣꯏꯅ ꯄꯨꯊꯣꯛꯄ ꯄꯥꯝꯃꯤ꯫ ꯑꯩꯈꯣꯏ ꯑꯃꯠꯇꯅꯤ꯫ ꯑꯗꯨꯒ ꯑꯩꯈꯣꯏꯗꯗꯤ ꯇꯁꯦꯡꯅ ꯍꯥꯏꯔꯀꯥꯟꯗ ꯑꯩꯈꯣꯏꯒꯤ ꯀꯥꯁꯀꯤ ꯃꯇꯥꯡꯗ ꯀꯩꯝꯇ ꯌꯥꯎꯗ꯭ꯔꯦ, ꯗꯤꯐ꯭ꯔꯦꯟ ꯂꯦꯕꯦꯜ ꯑꯩꯈꯣꯏ ꯒ꯭ꯔꯨꯞꯇꯗꯤꯀꯣ꯫ ꯑꯗꯨꯅ ꯑꯩꯈꯣꯏꯗꯤ ꯅꯨꯡꯁꯤꯅꯒꯗꯕꯅꯤ, ꯑꯩꯈꯣꯏꯗꯤ ꯄꯨꯛꯅꯤꯡꯁꯦ, ꯑꯩꯈꯣꯏꯗꯤ ꯍꯔꯥꯎꯔꯤꯈꯩ ꯅꯨꯡꯉꯥꯏꯕꯅꯤ꯫ ꯑꯗꯨ ꯑꯩꯈꯣꯏ ꯄꯨꯛꯅꯤꯡ ꯍꯦꯛ ꯅꯨꯡꯉꯥꯏꯇꯕ ꯄꯣꯛꯑꯕ ꯑꯗꯨꯝ ꯅꯨꯡꯉꯥꯏꯇꯕꯅꯦ꯫ ꯑꯗꯨꯅ ꯑꯗꯨꯝ ꯗꯤꯐ꯭ꯔꯦꯟꯂꯤ ꯑꯦꯕꯜ ꯑꯣꯏꯕ ꯏꯆꯤꯟ ꯏꯅꯥꯎꯁꯤꯡ ꯑꯩꯈꯣꯏ ꯚꯤꯗꯤꯑꯣ ꯌꯦꯡꯉꯒꯗꯤ ꯄꯨꯛꯅꯤꯡꯗꯣ ꯅꯨꯡꯉꯥꯏꯊꯣꯛꯅ ꯍꯔꯥꯎꯊꯣꯛꯅ ꯂꯩꯕꯤꯌꯨ꯫ ꯑꯩꯈꯣꯏꯁꯨ ꯂꯥꯛꯏꯁꯤꯅꯤ, ꯑꯕꯗꯨꯜꯒꯤ ꯌꯨꯝ ꯇꯥꯟꯅ ꯂꯥꯛꯏꯁꯤꯅꯤ, ꯀꯣꯏꯊꯤ ꯊꯤꯔꯒ꯫ ꯑꯕꯗꯨꯜꯅ ꯏꯟꯚꯥꯏꯠ ꯇꯧꯕꯗ ꯇꯧꯕꯗ ꯑꯕꯗꯨꯜꯒꯤ ꯐꯤꯕꯝꯁꯨ ꯃꯌꯥꯝꯅ ꯎꯕꯤꯔꯦ꯫ ꯑꯗꯨꯅ ꯑꯕꯗꯨꯜ ꯐꯥꯎꯗ ꯄꯨꯛꯆꯦꯜ ꯁꯨꯛꯆꯥꯎ ꯆꯥꯎꯊꯣꯛꯇꯅ ꯗꯨꯀꯥꯟ ꯐꯝꯗꯅ ꯃꯥ ꯍꯣꯠꯅꯔꯤ꯫ ꯑꯗꯨꯒ ꯂꯥꯏꯔꯤꯛꯁꯨ ꯀꯌꯥ ꯑꯃ ꯄꯥꯔꯒ ꯅꯣꯂꯦꯖꯁꯨ ꯌꯥꯝ ꯂꯩ, ꯃꯥ ꯁ꯭ꯇꯗꯤ ꯌꯥꯝ ꯇꯧꯏ ꯍꯥꯏꯇꯥꯔꯦꯀꯣ꯫ ꯑꯕꯗꯨꯜꯒꯤ ꯄꯦꯖꯁꯨ ꯂꯩꯕꯅꯤ, ꯃꯌꯥꯝꯅ ꯐꯦꯁꯕꯨꯛꯇ ꯐꯣꯂꯣ ꯇꯧꯕꯤꯌꯨ꯫ ꯄꯦꯖꯀꯤ ꯃꯃꯤꯡꯗꯣ ꯀꯩ ꯂꯩꯃꯦ? ꯔꯥꯖꯥ ꯃꯣꯍꯝꯃꯗ꯫ ꯔꯥꯖꯥ ꯃꯣꯍꯝꯃꯗ ꯍꯥꯏꯅꯀꯣ꯫ ꯑꯗꯨꯒ ꯏꯆꯟꯗꯤ ꯉꯁꯤ ꯂꯥꯛꯑꯒ ꯅꯕꯨꯡ ꯎꯅꯕꯁꯦ ꯀꯔꯤ ꯐꯥꯎꯏ? ꯌꯥꯝ ꯅꯨꯡꯉꯥꯏꯌꯦ꯫ ꯍꯥꯏꯗꯤ ꯏꯊꯥ ꯊꯥꯖꯗꯅ ꯀꯩꯅꯣ ꯇꯧ ꯂꯥꯛꯄꯁꯨ ꯑꯣꯏꯌꯦꯕꯀꯣ꯫ ꯍꯥꯏꯗꯤ ꯃꯕꯨꯡꯅꯁꯨ ꯐꯣꯟ ꯇꯧꯔꯒ, "ꯑꯦ, ꯂꯥꯛꯑꯣ ꯈꯣꯠꯂꯣ, ꯀꯛꯆꯤꯡꯒꯤ ꯆꯠꯂꯨꯏ, ꯄꯨꯔꯣ ꯈꯣꯠꯂꯣ" ꯀꯥꯏꯅ ꯇꯧꯔꯒ ꯑꯗꯨꯃꯥꯏꯅ ꯍꯥꯏꯔꯛꯄꯗꯣ ꯌꯥꯝ ꯅꯨꯡꯉꯥꯏꯕ ꯐꯥꯎꯋꯦ꯫ ꯑꯗꯨꯒ ꯍꯥꯏꯗꯤ ꯃꯕꯨꯡꯁꯦ ꯀꯩꯅꯣ ꯇꯧꯕ ꯍꯥꯏꯇꯥꯔꯦ, ꯗꯤꯐ꯭ꯔꯦꯟ ꯂꯦꯕꯦꯜꯒꯤ ꯃꯇꯥꯡꯗ ꯀꯩꯗ ꯍꯥꯏꯗꯤ ꯑꯩꯈꯣꯏꯒꯤ ꯃꯅꯤꯄꯨꯔ ꯁꯣꯁꯥꯏꯇꯤꯗ ꯍꯥꯏꯇꯥꯔꯦ, ꯑꯌꯥꯝꯕꯅ ꯅꯝꯊꯕꯒꯤ ꯁꯔꯨꯛꯁꯦ ꯑꯩꯈꯣꯏꯅ ꯑꯌꯥꯝꯕ ꯐꯦꯃꯤꯂꯤꯗ ꯀꯩꯗꯁꯨ ꯃꯌꯥꯝ ꯎꯏꯌꯦ꯫ ꯑꯗꯣ ꯃꯕꯨꯡꯁꯦ ꯌꯥꯝ ꯄꯨꯛꯆꯦꯜ ꯆꯥꯎꯕ, ꯑꯗꯨꯒ ꯃꯥꯒꯤ ꯋꯥꯈꯜꯂꯣꯟ ꯌꯥꯝ ꯐꯖꯕ ꯄꯣꯠ ꯑꯃ ꯐꯪꯕ ꯍꯥꯏꯇꯥꯔꯦ꯫ ꯑꯗꯨꯃꯥꯏꯅ ꯄꯨꯛꯆꯦꯜ ꯆꯥꯎꯅ ꯑꯌꯥꯝꯕ ꯑꯩꯈꯣꯏꯁꯦ ꯅꯝꯊꯔ ꯊꯝꯕꯒꯤ ꯄꯣꯠꯁꯦ ꯊꯥꯗꯣꯛꯁꯦ꯫ ꯑꯗꯨꯒ ꯑꯩꯈꯣꯏꯁꯨ ꯑꯩꯈꯣꯏꯒꯤ ꯑꯣꯏꯕ ꯇꯣꯉꯥꯟ ꯇꯣꯉꯥꯟꯕ ꯂꯣꯏꯅꯃꯛ ꯂꯩꯔꯤꯅꯦꯕ꯫ ꯑꯗꯨꯏꯁꯤꯡꯗꯣ ꯐꯣꯂꯣ ꯇꯧꯃꯤꯟꯅꯁꯦꯕ꯫ ꯅꯝꯁꯤꯜꯂ ꯊꯝꯕꯒꯤ ꯄꯣꯠꯁꯦ ꯊꯥꯗꯣꯛꯁꯦꯕ꯫ ꯏꯁꯥ ꯑꯃꯗꯤ ꯑꯩꯒꯤ ꯄꯦꯔꯦꯟꯁ ꯁꯤꯅꯦꯕ ꯃꯔꯨ ꯑꯣꯏꯁꯦ꯫ ꯑꯗꯨꯅ ꯑꯩꯈꯣꯏꯅ ꯅꯝꯊꯕ, ꯑꯩꯒꯤ ꯄꯦꯔꯦꯟꯁꯅ ꯅꯝꯊꯕ ꯍꯥꯏꯁꯦ ꯈꯨꯗꯤꯡꯃꯛ ꯈꯨꯟꯅꯥꯏꯁꯦ ꯑꯗꯨꯝ ꯂꯥꯛꯇꯣꯏꯅꯦꯕ꯫ ꯑꯗꯨꯃꯥꯏꯅ ꯑꯩꯈꯣꯏꯁꯦ ꯐꯨꯗꯣꯛꯑꯒ ꯑꯩꯈꯣꯏꯒꯤ ꯑꯣꯏꯕ ꯋꯥꯈꯜꯂꯣꯟꯁꯦ ꯇꯧꯃꯤꯟꯅꯁꯦ ꯍꯥꯏꯇꯥꯔꯦ꯫ ꯑꯗꯨꯃꯥꯏꯅ ꯋꯥꯈꯜ ꯄꯤꯛꯄꯒꯤ ꯄꯣꯠꯁꯦ ꯃꯔꯨ ꯊꯥꯗꯣꯛꯃꯤꯟꯅꯁꯦ꯫ ꯑꯗꯨꯅ ꯑꯩꯁꯨ ꯑꯅꯝꯕ ꯕ꯭ꯂꯣꯛꯁꯦ ꯗꯤꯐ꯭ꯔꯦꯟꯂꯤ ꯑꯦꯕꯜ ꯏꯆꯤꯟ ꯏꯅꯥꯎ ꯎꯅꯕꯗ ꯑꯣꯏꯅ ꯑꯗꯨꯝ ꯅꯝꯃꯒ ꯃꯈꯥ ꯇꯥꯔꯒ ꯃꯃꯥꯡꯗꯁꯨ ꯆꯥꯛ ꯆꯥꯅꯕ ꯈꯣꯠꯄ ꯑꯕꯗꯨꯜꯁꯨ ꯎꯔꯝꯒꯅꯤ꯫ ꯑꯗꯨꯃꯥꯏꯅ ꯑꯗꯨꯝ ꯍꯥꯏꯗꯤ ꯃꯐꯝ ꯃꯐꯝꯗꯀꯣ, ꯍꯥꯏꯗꯤ ꯑꯩꯅ ꯆꯠꯄ ꯃꯐꯝ ꯉꯝꯕ, ꯑꯩꯅ ꯊꯨꯡꯕ ꯉꯝꯕꯀꯣ, ꯂꯣꯏꯅꯃꯛꯇꯤ ꯂꯣꯏꯅꯃꯛ ꯃꯐꯝꯗꯒꯤ ꯂꯥꯛꯄ ꯉꯝꯗꯦꯀꯣ꯫ ꯈꯤꯇꯪ ꯗꯤꯐ꯭ꯔꯦꯟꯂꯤ ꯑꯦꯕꯜ ꯑꯣꯏꯕꯅꯤꯅ ꯑꯩꯈꯣꯏꯗꯤ ꯅꯣꯔꯃꯦꯜ ꯃꯤꯒ ꯃꯥꯟꯅꯗꯦ ꯍꯥꯏꯇꯥꯔꯦ꯫ ꯑꯗꯨꯅ ꯉꯁꯤ ꯑꯕꯗꯨꯜꯒꯤ ꯐꯦꯃꯤꯂꯤꯅ ꯌꯥꯝ ꯅꯨꯡꯁꯤꯅ ꯑꯣꯛꯄ, ꯑꯗꯨꯒ ꯃꯃꯥꯡꯗꯁꯨ ꯑꯣꯛꯄ, ꯌꯥꯝ ꯅꯨꯡꯁꯤ ꯍꯥꯏꯇꯥꯔꯦ꯫ ꯑꯩꯈꯣꯏ ꯂꯣꯏꯅ ꯑꯗꯨꯝ ꯑꯩꯈꯣꯏ ꯁꯣꯁꯥꯏꯇꯤꯁꯦ ꯈꯔ ꯒ꯭ꯔꯣ ꯇꯧꯅꯕ ꯍꯣꯠꯅꯁꯤ, ꯑꯗꯨꯒ ꯃꯃꯥꯡꯗ ꯄꯨꯊꯣꯛꯅꯕ ꯍꯣꯠꯅꯁꯤ꯫ ꯌꯨꯝꯗ ꯆꯪ ꯂꯩꯕꯁꯤꯡꯗꯨꯁꯨ ꯃꯣꯏꯁꯨ ꯄꯨꯊꯣꯛꯄꯤꯅꯕ ꯍꯣꯠꯅꯁꯤ꯫ ꯋꯥꯈꯜ ꯍꯔꯥꯎ ꯍꯔꯥꯎꯅ ꯑꯩꯈꯣꯏꯅ ꯁꯨꯃꯥꯏꯅ ꯕ꯭ꯂꯣꯒ ꯁꯦꯝꯃꯒ ꯋꯥꯔꯤ ꯁꯥꯟꯅꯔꯒ ꯍꯥꯞꯄꯤꯁꯦ, ꯃꯣꯏꯁꯨ ꯋꯥꯈꯜꯗꯣ ꯍꯔꯥꯎꯗꯣꯏꯅꯦꯕ꯫ ꯃꯥꯅꯦ꯫ ꯑꯗꯨꯅ ꯃꯣꯏ ꯋꯥꯈꯜꯗꯣ ꯑꯩꯈꯣꯏꯅ ꯚꯥꯞ ꯇꯥꯏꯌꯦꯕ, ꯅꯠꯇ꯭ꯔꯥꯅꯦꯀꯣ? ꯑꯕꯗꯨꯜꯒꯤ ꯃꯅꯥꯎ ꯅꯤꯄꯥ ꯂꯩꯔꯦ, ꯌꯥꯝ ꯅꯨꯡꯁꯤ꯫ ꯏꯅꯥꯎꯁꯨ ꯑꯗꯨꯝ ꯗꯗꯥꯕꯨ ꯁꯞꯄꯣꯔꯠ ꯇꯧꯕ ꯍꯥꯏꯇꯥꯔꯦ ꯃꯇꯝ ꯄꯨꯝꯅꯃꯛꯇꯀꯣ꯫ ꯑꯗꯨꯒ ꯁꯤꯗ ꯑꯕꯗꯨꯜꯒꯤ ꯃꯃꯥ ꯂꯩꯔꯦ, ꯑꯗꯨꯒ ꯏꯃꯥ ꯃꯆꯥ ꯑꯃꯨꯛ ꯆꯠꯂꯨꯈꯤꯒꯦ꯫ ꯕꯣꯜ ꯄꯤꯕꯤꯌꯨ, ꯐꯪꯕ ꯂꯣꯏꯗꯅ ꯑꯩꯈꯣꯏꯅ꯫ ꯑꯗꯒꯤ ꯁꯣꯝꯗ ꯑꯕꯗꯨꯜꯒꯤ ꯏꯆꯟꯁꯤꯡꯁꯨ ꯂꯩꯔꯦ꯫ ꯌꯥꯝꯅ ꯅꯨꯡꯁꯤꯕ ꯏꯆꯟꯅꯤ꯫ ꯃꯃꯥꯡꯗꯁꯨ ꯌꯥꯎꯈ꯭ꯔꯦ꯫ ꯑꯃꯗꯨꯗꯤ ꯀꯥꯏ ꯆꯠꯈ꯭ꯔꯦ? ꯑꯃ ꯐ꯭ꯔꯦꯟ ꯑꯃꯗꯨꯗꯤ ꯌꯥꯏꯀꯣ? ꯃꯥꯏ ꯐ꯭ꯔꯦꯟ, ꯃꯣꯏ ꯐ꯭ꯔꯦꯟꯁꯤꯡ ꯉꯁꯤꯗꯤ ꯏꯟꯚꯥꯏꯠ ꯂꯣꯏ ꯇꯧꯅꯔꯦ ꯍꯥꯏꯇꯥꯔꯦꯀꯣ꯫ ꯉꯁꯤꯗꯤ ꯌꯥꯝꯃꯦ ꯃꯣꯏ ꯂꯥꯛꯏꯁꯦ꯫ ꯏꯆꯟ ꯈꯣꯏꯁꯨ ꯄꯨꯔꯥ ꯂꯥꯛꯄꯒ ꯐꯨꯜ ꯁꯞꯄꯣꯔꯠꯅꯤ ꯍꯥꯏꯇꯥꯔꯦ꯫ ꯄꯨꯔꯥ ꯐꯨꯜ ꯍꯥꯏꯗꯤ ꯌꯥꯏꯔꯤꯄꯣꯛ ꯆꯪꯉꯝꯗꯕꯤꯗ ꯑꯩꯒꯤ ꯐꯦꯃꯤꯂꯤ ꯑꯃ ꯂꯩꯕꯒ ꯆꯞ ꯃꯥꯟꯅꯩ ꯍꯥꯏꯇꯥꯔꯦ꯫ ꯐꯦꯃꯤꯂꯤ ꯑꯃ ꯂꯩꯕꯒ ꯆꯞ ꯃꯥꯟꯅꯩ, ꯂꯥꯛꯑꯣ ꯌꯥꯗꯦ꯫ ꯑꯩꯅ ꯁꯣꯝꯗ ꯆꯠꯄꯒꯤ꯫ ꯊꯧꯔ ꯂꯥꯛꯄ꯫ ꯈꯔꯁꯨ ꯂꯩꯇꯕꯩꯅꯤꯗ꯫ ꯅꯪ ꯊꯣꯡꯕ ꯃꯥꯜꯂꯦ, ꯉꯁꯤ ꯌꯥꯝ ꯍꯥꯎꯋꯦ꯫ ꯁꯦꯝꯃꯦ꯫ ꯑꯇꯣꯡꯕꯅ ꯇꯣꯡꯉꯥꯟꯅ꯫ ꯌꯥꯝ ꯅꯨꯡꯁꯤꯕꯅꯦ ꯃꯥꯏ ꯃꯈꯥꯗꯨꯁꯨ ꯌꯥꯝ ꯅꯨꯡꯁꯤ꯫ ꯐꯣꯟ ꯂꯥꯁ ꯇꯧꯔꯛꯄꯩꯗꯣ, ꯑꯗꯨꯒꯤ ꯃꯇꯨꯡꯗꯅꯦꯕ ꯁꯥ ꯂꯩꯔꯤꯁꯦ꯫ ꯊꯦꯡꯉꯣꯏꯗ꯭ꯔꯥ? ꯌꯥꯝ ꯍꯥꯎꯋꯦ꯫ ꯑꯁꯣꯝꯗꯁꯨ ꯑꯕꯗꯨꯜꯒꯤ ꯐꯦꯃꯤꯂꯤ ꯉꯥꯛꯇ ꯃꯥꯜꯂꯦ꯫ ꯅꯠꯇ꯭ꯔꯥ? ꯑꯗꯨꯗꯤ ꯃꯌꯥꯝ ꯑꯃꯨꯛ ꯆꯠꯂꯨꯈꯤꯒꯦ꯫ ꯃꯊꯪ ꯂꯥꯛꯄꯗ ꯑꯃꯨꯛ꯫ ꯃꯊꯪꯒꯤ꯫ ꯑꯕꯗꯨꯜ, ꯑꯗꯨꯒ ꯅꯪ ꯃꯃꯥꯅ ꯍꯣꯡꯅꯕ ꯍꯥꯏꯕꯗꯣ, ꯑꯗꯨ ꯍꯣꯡꯉꯒꯗꯤ ꯑꯩ ꯌꯧꯔꯛꯑꯦ ꯑꯗꯨꯝ ꯈꯜꯂꯣ꯫ ꯅꯪꯒꯤ ꯂꯨꯍꯣꯡꯕꯗꯤ ꯌꯥꯎꯗꯣꯏꯅꯤ꯫ ꯁꯤ ꯑꯃꯨꯛ ꯆꯠꯂꯨꯔꯁꯤ꯫ ꯑꯣ, ꯑꯁ꯭ꯋꯥꯏꯐꯥꯎ ꯊꯤꯟꯗꯣꯛꯂꯛꯑꯦꯅ꯫ ꯑꯗꯨ ꯌꯧꯔꯒꯦꯔꯥ? ꯂꯥꯛꯑꯣ, ꯂꯥꯛꯑꯣ, ꯊꯤꯟꯗꯣꯛꯀꯦ꯫ ꯂꯥꯛꯑꯣ, ꯂꯥꯛꯑꯣ, ꯂꯥꯛꯑꯣ꯫ ꯁꯤꯅ ꯀꯥꯏꯗꯩꯅꯣ? ꯀꯛꯆꯤꯡ꯫ ꯀꯛꯆꯤꯡ꯫ ꯄꯥꯏꯕꯤ ꯇꯥꯗꯣꯏꯅꯦ꯫ ꯃꯥꯏ ꯈꯨꯅꯨꯡꯉꯥꯏꯗꯣ꯫ ꯃꯥ ꯀꯣꯗꯅꯒ ꯂꯝꯕꯤꯗ ꯍꯦꯛ ꯊꯤꯟꯗ ꯊꯤꯜꯂꯛꯑꯦ꯫ ꯍꯨꯏꯁꯦ꯫ ꯃꯥ ꯅꯨꯡꯉꯥꯏꯔꯦ ꯄꯨꯔꯥ꯫ ꯍꯨꯏꯗ ꯁꯥꯏ꯫ ꯑꯗꯨꯗꯤ ꯍꯨꯏꯗꯣ ꯗꯤꯖꯥꯏꯟ ꯅꯦꯠꯈ꯭ꯔꯅꯤ꯫ ꯑꯃꯨꯛ ꯌꯧꯔꯒꯦ꯫ ꯌꯥꯎꯔꯣꯀꯣ? ꯌꯥꯎꯔꯣ꯫ ꯄꯦꯖꯇ ꯑꯗꯨꯝ ꯄꯤꯖꯔꯣꯀꯣ꯫ ꯀꯣ? ꯀꯩꯅꯣ?